ꯃꯌꯥꯝ ꯄꯨꯝꯅꯃꯛꯄꯨ ꯈꯨꯔꯨꯝꯖꯔꯤ꯫ ꯑꯍꯥꯟꯕꯃꯛꯇꯗ, ꯑꯩꯒꯤ ꯑꯍꯥꯟꯕ ꯔꯤꯗꯤꯡꯅꯤ꯫ ꯆꯥꯟꯅꯕ ꯆꯥꯟꯅꯗꯕ ꯃꯌꯥꯝꯒꯤ ꯃꯣꯠ ꯐꯣꯡꯗꯣꯛꯄꯤꯔꯝꯃꯨ, ꯀꯃꯦꯟ ꯄꯤꯕꯤꯔꯝꯃꯨ, ꯁꯕꯁꯀ꯭ꯔꯥꯏꯕ ꯇꯧꯕꯤꯔꯝꯃꯨ, ꯂꯥꯏꯛ, ꯁꯤꯌꯔ ꯇꯧꯕꯤꯔꯝꯃꯨ꯫ ꯍꯧꯖꯔꯒꯦ꯫ ꯄꯤꯔꯤꯕ ꯄꯥꯏꯜ ꯑꯍꯨꯝꯁꯤꯗꯒꯤꯀꯣ ꯋꯥꯈꯜ ꯃꯨꯟꯅ ꯈꯜꯂꯒ ꯑꯄꯥꯝꯕ ꯑꯃꯃꯝ ꯈꯟꯕꯤꯔꯣ꯫ Good evening, everyone. Pile 1 ꯈꯟꯕꯁꯤꯡꯒꯤ reading ꯍꯥꯟꯅ ꯍꯧꯔꯒꯦꯀꯣ꯫ ꯄꯥꯏꯜ 1 ꯈꯟꯕꯁꯤꯡꯁꯦ ꯌꯥꯝꯅ ꯄꯨꯛꯅꯤꯡ ꯅꯨꯡꯁꯤꯕꯗꯧꯅ ꯇꯧꯋꯦ꯫ ꯀꯩꯗꯧꯔꯕꯅꯣ ꯈꯪꯗꯦ꯫ ꯀꯩ ꯍꯥꯏꯗꯤ ꯂꯣꯟꯂꯤ ꯐꯤꯜ ꯇꯧꯕ, ꯂꯣꯟꯂꯤ ꯐꯤꯜ ꯇꯧꯕ ꯍꯥꯏꯕꯗꯤ ꯒꯥꯏꯗꯦꯟꯁ ꯑꯃ ꯏꯐꯪ ꯐꯪꯗꯕꯗꯧꯅ ꯇꯧꯋꯦꯕꯀꯣ꯫ ꯗꯤꯁꯤꯖꯟ ꯂꯧꯕꯁꯦ ꯒꯥꯏꯗꯦꯟꯁ ꯑꯃ ꯏꯐꯪ ꯐꯪꯗꯕ, ꯀꯅꯥꯗꯩ ꯂꯧꯔꯒ, ꯀꯅꯥꯒ ꯇꯥꯟꯅꯔꯒ, ꯀꯃꯥꯏꯅ ꯇꯧꯔꯒ ꯑꯩ ꯁꯤ ꯗꯤꯁꯤꯖꯟꯁꯦ ꯂꯦꯞꯁꯤꯔꯥ, ꯑꯗꯒꯤ ꯔꯤꯛꯁ ꯂꯧꯕꯒꯤ ꯋꯥꯐꯝꯁꯨ ꯂꯩꯕ ꯃꯥꯜꯂꯦꯀꯣ꯫ ꯁꯤ ꯔꯤꯛꯁꯁꯦ ꯂꯧꯁꯤꯔꯥ ꯂꯧꯒꯨꯝꯁꯤꯔꯥ, ꯆꯣꯏꯁ ꯑꯃ ꯈꯟꯕ ꯃꯇꯝꯗ ꯌꯥꯝ ꯋꯥꯅ ꯊꯣꯛꯄꯗꯣ ꯍꯧꯖꯤꯛꯁꯦ꯫ ꯀꯦꯔꯤꯌꯔꯒꯤꯕꯨ ꯑꯣꯏꯔꯣ, ꯖꯣꯕꯀꯤꯕꯨ ꯑꯣꯏꯔꯣ, ꯃꯦꯔꯤꯖꯀꯤꯕꯨ ꯑꯣꯏꯔꯣ, ꯑꯦꯅꯤ ꯑꯣꯄꯣꯔꯆꯨꯅꯤꯇꯤ ꯂꯥꯛꯄ ꯃꯇꯝꯗ ꯑꯩꯈꯣꯏꯒꯤ ꯋꯥꯈꯜꯁꯦ ꯈꯟꯐꯝ ꯈꯪꯗꯕ ꯑꯃ ꯇꯧꯔꯤꯕꯀꯣ꯫ ꯑꯗꯨꯕꯨ ꯑꯩ ꯍꯥꯏꯖꯒꯦ, ꯅꯣꯏꯅ ꯍꯧꯖꯤꯛ ꯍꯧꯖꯤꯛ ꯁꯤ ꯄꯥꯏꯜ 1 ꯈꯜꯂꯤꯕꯁꯤꯡꯁꯤꯒꯤꯅꯤꯀꯣ, ꯈꯜꯂꯤꯕ ꯋꯥꯈꯜꯗꯣ ꯑꯜꯇꯔꯅꯦꯠ ꯑꯣꯏꯕ ꯃꯤꯟꯁꯀꯨꯝꯕꯁꯨ ꯁꯤꯖꯤꯟꯅꯧꯕ꯫ ꯍꯥꯏꯗꯤ ꯆꯣꯏꯁꯁꯦ ꯑꯃꯈꯛꯇꯪ ꯅꯠꯇ, ꯆꯣꯏꯁꯁꯦ ꯑꯅꯤꯈꯛꯇꯪ ꯅꯠꯇꯕ, ꯑꯇꯣꯞꯄ ꯑꯇꯣꯞꯄ ꯆꯣꯏꯁꯀꯨꯝꯕꯁꯨ, ꯑꯇꯣꯞꯄ ꯆꯣꯏꯁ, ꯍꯥꯏꯗꯤ ꯑꯅꯤꯈꯛꯇꯪ ꯊꯝꯗꯕꯤꯗꯅꯦ, ꯆꯣꯏꯁꯁꯦ ꯑꯅꯤ ꯑꯍꯨꯝꯒꯨꯝꯕ ꯌꯦꯡꯉꯣꯕ, ꯇ꯭ꯔꯥꯏ ꯇꯧꯕ, ꯑꯜꯇꯔꯅꯦꯠ ꯆꯣꯏꯁ ꯑꯇꯣꯞꯄ ꯌꯦꯡꯉꯣꯕꯀꯣ꯫ ꯍꯧꯖꯤꯛ ꯍꯧꯖꯤꯛꯀꯤ ꯈꯜꯂꯤꯕ ꯑꯅꯤꯗꯣ ꯅꯠꯇꯕ, ꯃꯦꯕꯤ ꯑꯦꯛꯁꯄꯔꯠꯀꯨꯝꯕ ꯇꯥꯟꯅꯕ, ꯅꯠꯇ꯭ꯔꯒ ꯈꯤꯇꯪ ꯑꯈꯪ ꯑꯍꯩ ꯑꯦꯜꯗꯔꯁꯀꯨꯝꯕꯗ ꯇꯥꯟꯅꯕ, ꯑꯗꯨꯃꯥꯏꯅ ꯇꯥꯟꯅꯕ ꯈꯤꯇꯪ ꯇꯧꯕꯤꯌꯣꯕꯀꯣ꯫ ꯍꯧꯖꯤꯛ ꯍꯧꯖꯤꯛ ꯋꯥꯈꯜ, ꯍꯥꯏꯗꯤ ꯗꯤꯁꯤꯖꯟ ꯂꯧꯐꯝ ꯈꯪꯗꯗꯅ ꯂꯩꯔꯤꯗꯣ, ꯑꯗꯣ ꯋꯥꯈꯜꯗꯣ ꯅꯪ ꯅꯁꯥꯒꯤ ꯄꯔꯁꯄꯦꯛꯇꯤꯞꯇꯩꯁꯨ ꯌꯦꯡꯒꯅꯣꯕ, ꯃꯤꯒꯤ ꯄꯔꯁꯄꯦꯛꯇꯤꯞꯇꯩꯁꯨ ꯌꯦꯡꯉꯣꯕ꯫ ꯅꯪꯒꯤ ꯄꯥꯔꯠꯅꯔꯒ ꯈꯠꯅꯕ ꯆꯩꯅꯕꯒꯨꯝꯕ, ꯑꯗꯒꯤ ꯐꯦꯃꯤꯂꯤꯒ ꯅꯨꯡꯉꯥꯏꯅꯗꯕ, ꯅꯠꯇ꯭ꯔ ꯐ꯭ꯔꯦꯟꯁꯀ ꯅꯨꯡꯉꯥꯏꯅꯗꯕ, ꯑꯗꯨꯒꯨꯝꯕꯁꯨ ꯂꯩꯕ ꯃꯥꯜꯂꯦꯕꯀꯣ꯫ ꯑꯗꯣ ꯅꯁꯥꯒꯤ ꯋꯥꯈꯜꯂꯣꯟꯗꯩꯗꯪ ꯌꯦꯡꯗꯕꯤꯗ ꯃꯤꯒꯤ ꯄꯔꯁꯄꯦꯛꯇꯤꯞꯇꯩ ꯑꯩꯅ ꯁꯤ ꯍꯥꯏꯔꯨꯔꯤꯗꯣ ꯀꯃꯥꯏꯅ ꯇꯧꯔꯝꯅꯤ, ꯃꯥꯗꯣ ꯀꯩ ꯈꯜꯂꯝꯅꯤ ꯍꯥꯏꯕꯒꯤ ꯀꯣꯛꯇꯣ ꯈꯤꯇꯪ ꯊꯥꯗꯕꯤꯌꯣꯕ, ꯅꯁꯥꯒꯤꯗꯪ ꯈꯟꯒꯅꯣꯕꯀꯣ꯫ ꯑꯗꯣ ꯔꯤꯌꯨꯅꯤꯌꯟꯒꯨꯝꯕꯁꯨ ꯂꯩ, ꯐ꯭ꯔꯦꯟꯁꯀꯤ ꯑꯣꯏꯕ ꯌꯥꯏ, ꯑꯗꯒꯤ ꯂꯝ ꯂꯥꯞꯅ ꯌꯨꯝ ꯁꯨꯇꯤ ꯊꯣꯔꯛꯀꯗꯕ ꯃꯤ, ꯑꯗꯒꯤ ꯐꯦꯃꯤꯂꯤ ꯃꯦꯝꯕꯔꯒꯨꯝꯕ ꯂꯩꯕꯁꯨ ꯃꯥꯜꯂꯦ, ꯌꯥꯝꯅ ꯐꯩ꯫ ꯑꯗꯨꯒ ꯃꯌꯥꯝꯅ ꯈ꯭ꯋꯥꯏꯗꯒꯤ ꯃꯣꯁ ꯑꯋꯦꯇꯦꯠ, ꯈ꯭ꯋꯥꯏꯗꯒꯤ ꯈꯟꯕꯤꯔꯛꯄ ꯄꯥꯏꯜ ꯅꯝꯕꯔ 2ꯁꯦ, ꯁꯤꯁꯤꯒꯤ ꯑꯃꯨꯛ ꯍꯥꯏꯔꯛꯑꯒꯦꯀꯣ꯫ ꯈꯣꯏꯔꯥꯡ ꯈꯣꯏꯁꯥꯎꯅꯩ ꯌꯥꯝꯅ꯫ ꯄꯩꯁꯥ ꯉꯥꯛꯇꯅꯤ ꯁꯤ ꯃꯤꯁꯤꯅ ꯈꯜꯂꯤꯁꯦ꯫ ꯁꯤꯒꯤ ꯄꯥꯏꯜ 2 ꯈꯜꯂꯤꯕ ꯀꯥꯡꯕꯨꯁꯤꯡꯁꯦ ꯍꯧꯖꯤꯛ ꯄꯩꯁꯥꯗ ꯉꯥꯎꯔꯦꯀꯣ꯫ ꯄꯩꯁꯥ ꯇꯥꯅꯤꯡꯕꯅ, ꯄꯩꯁꯥ ꯄꯥꯏꯅꯤꯡꯕꯅ, ꯄꯩꯁꯥꯁꯦ ꯈꯨꯠꯇ ꯄꯥꯏꯅꯤꯡꯕꯒꯤ ꯈꯣꯔꯣ ꯈꯣꯔꯣ ꯈꯣꯠꯄ ꯌꯥꯝ ꯌꯥꯎꯔꯦ ꯄꯥꯏꯜ 2ꯒꯤꯁꯦ ꯑꯅꯝꯕꯅꯀꯣ꯫ ꯑꯗꯒꯤ ꯈꯣꯏꯔꯥꯡ ꯈꯣꯏꯁꯥꯎꯅꯕ, ꯌꯨꯝꯗ ꯏꯁꯧꯒ ꯂꯥꯡꯕ, ꯑꯗꯒꯤ ꯏꯃꯨꯡ ꯁꯥꯟꯇꯤ ꯂꯩꯇꯕ, ꯑꯗꯒꯤ ꯏꯊꯟꯇ ꯂꯩꯅꯤꯡꯕ, ꯑꯗꯒꯤ ꯅꯪꯅ ꯀꯩꯅꯣꯝ ꯍꯥꯏꯔꯁꯨ, ꯅꯪꯅ ꯀꯩꯅꯣꯝꯃ ꯉꯥꯡꯉꯨꯔꯁꯨ ꯐꯠꯇꯕ ꯇꯥꯕ, ꯑꯗꯨꯒꯤ ꯃꯃꯥꯍꯣꯏ ꯕꯕꯥꯍꯣꯏꯒ ꯈꯠꯅꯕ, ꯑꯗꯒꯤ ꯏꯚꯟ ꯔꯤꯂꯦꯁꯟꯁꯤꯞꯀꯤ ꯃꯇꯥꯡꯗꯁꯨ ꯅꯪꯒꯤ ꯕꯣꯏꯐ꯭ꯔꯦꯟ ꯑꯣꯔ ꯒꯔꯜꯐ꯭ꯔꯦꯟꯗꯨꯒ ꯈꯠꯅꯕ ꯆꯩꯅꯕ, ꯈꯔ ꯈꯣꯏꯔꯥꯡ ꯈꯣꯏꯁꯥꯎꯅꯕ, ꯀꯩꯅꯣ ꯇꯧꯗꯣꯏꯁꯦ ꯒ꯭ꯌꯥꯟ ꯃꯦꯟ ꯇꯥꯗꯕ, ꯄꯩꯁꯥꯒꯤ ꯃꯔꯝ ꯉꯥꯛꯇꯗꯤ ꯑꯅꯝꯕꯗꯤ ꯑꯣꯏꯗꯣꯏꯅꯦ꯫ ꯐꯥꯏꯅꯥꯟꯁꯤꯌꯦꯜꯂꯤ ꯈꯤꯇꯪ ꯀꯩꯅꯣ ꯇꯧꯔ ꯋꯥꯔꯤꯕꯀꯣ꯫ ꯑꯗꯨꯕꯨ ꯒꯨꯗ ꯅ꯭ꯌꯨꯁ ꯑꯃ ꯂꯩ꯫ ꯑꯗꯨꯒ ꯒꯤꯞ ꯑꯞ ꯇꯧꯅꯤꯡꯕꯒꯤ ꯋꯥꯈꯜꯂꯣꯟ ꯑꯃꯁꯨ ꯂꯩꯕ ꯃꯥꯜꯂꯦ ꯃꯣꯏꯁꯦꯀꯣ, ꯑꯦꯛꯖꯣꯁꯇꯦꯠ ꯑꯣꯏꯕ, ꯑꯗꯒꯤ ꯋꯥꯈꯜꯁꯦ ꯑꯩꯈꯣꯏꯒꯤ ꯇꯧꯔꯨ ꯇꯧꯔꯨꯕꯗꯒꯤ ꯑꯝꯇ ꯗꯥꯎ ꯌꯥꯗ꯭ꯔꯦ, ꯀꯃꯥꯏꯅ ꯇꯧꯗꯣꯏꯅꯣ ꯑꯩꯁꯤꯕꯨ, ꯑꯩꯕꯨ ꯒꯤꯞ ꯑꯞ ꯇꯧꯔꯁꯤꯔꯥꯅꯦ ꯀꯥꯏꯅ ꯈꯟꯕ꯫ ꯑꯗꯣ ꯈꯟꯒꯅꯣ, ꯕꯤꯀꯣꯁ ꯅꯪꯅ ꯋꯥꯅ ꯁꯥꯒꯠꯆꯔꯛꯄ ꯄꯣꯠ ꯑꯃ ꯐꯪꯒꯅꯤꯀꯣ, ꯃꯔꯨꯞ ꯐꯪꯕ ꯌꯥꯏ, ꯑꯗꯒꯤ ꯑꯦꯛꯖꯥꯝ ꯂꯣꯏꯕꯒꯨꯝꯕꯁꯨ, ꯍꯥꯏꯗꯤ ꯑꯦꯛꯖꯥꯝꯒꯨꯝꯕ, ꯀꯣꯔꯁꯀꯨꯝꯕ ꯂꯣꯏꯁꯤꯜꯂꯛꯄ, ꯑꯗꯒꯤ ꯂꯥꯏꯔꯤꯛ ꯇꯝꯕ ꯂꯣꯏꯁꯤꯜꯂꯛꯄꯒꯤ ꯇꯥꯏꯃꯤꯡꯁꯨ ꯑꯣꯏꯕ ꯃꯥꯜꯂꯦꯀꯣ, ꯈꯔ ꯑꯃꯗꯤ꯫ ꯑꯗꯒꯤ ꯈꯤꯇꯪ ꯔꯤꯂꯤꯐ ꯐꯪꯒꯅꯤ, ꯑꯗꯒꯤ ꯄꯩꯁꯥ ꯌꯥꯝꯅ ꯖꯣꯝ ꯂꯥꯎꯅ ꯐꯪꯒꯗꯕꯁꯨ ꯂꯩꯔꯤꯅꯦ ꯇꯧꯔꯤꯁꯦ꯫ ꯄꯩꯁꯥ ꯊꯥꯖꯗꯅ ꯐꯪꯒꯅꯤꯀꯣ, ꯄꯥꯏꯜ 2 ꯈꯜꯂꯤꯕꯁꯤꯡꯗꯣ, ꯄꯩꯁꯥ ꯋꯥꯔꯤꯗꯣ, ꯄꯩꯁꯥ ꯁꯣꯏꯗꯅꯃꯛꯀꯤ ꯐꯪꯒꯅꯤꯀꯣ꯫ ꯉꯁꯤ ꯅꯠꯇ꯭ꯔꯁꯨ ꯋꯤꯗꯤꯟ 15 ꯗꯦꯖ ꯄꯩꯁꯥ ꯈꯔꯗ ꯑꯣꯏꯔꯁꯨ ꯐꯪꯒꯅꯤꯀꯣ꯫ ꯃꯤꯉꯣꯟꯗ ꯄꯩꯁꯥ ꯇꯣꯟꯈꯤꯕ ꯂꯩꯔꯁꯨ ꯊꯧꯕ ꯆꯠꯆꯔꯣ꯫ ꯐꯪꯕ ꯌꯥꯅ ꯂꯩꯀꯣ꯫ ꯑꯗꯒꯤ ꯑꯇꯣꯞꯄꯗꯤ ꯀꯩꯁꯨ ꯊꯣꯏꯗꯣꯛꯄ ꯂꯩꯇꯦ꯫ ꯑꯗꯨꯒ ꯄꯥꯏꯜ 2ꯒꯤꯀꯣ, ꯂꯣꯡ ꯗꯤꯁꯇꯦꯟꯁ ꯔꯤꯂꯦꯁꯟꯁꯤꯞꯀꯨꯝꯕ ꯂꯩꯕ ꯃꯥꯜꯂꯦ, ꯃꯤꯁ ꯇꯧꯕꯁꯨ ꯃꯥꯜꯂꯦ, ꯋꯥꯈꯜꯁꯦ ꯏꯅꯨꯡ ꯅꯨꯡꯉꯥꯏꯇꯤꯌꯦ, ꯏꯁꯨꯛ ꯁꯨꯛꯊꯔꯦ, ꯃꯤꯁ ꯇꯧꯕ ꯌꯥꯎꯕ ꯃꯥꯜꯂꯦ꯫ ꯑꯗꯨꯒ ꯃꯄꯥꯟꯗꯅ ꯑꯃ, ꯃꯅꯨꯡꯗꯅ ꯑꯃ ꯐꯦꯛ ꯇꯧꯔꯤꯌꯦ꯫ ꯌꯥꯝ ꯋꯥꯗꯤ ꯋꯥꯔꯕ ꯃꯅꯨꯡꯗꯗꯤ, ꯑꯗꯨꯒ ꯃꯄꯥꯟꯗꯗꯤ ꯅꯨꯡꯉꯥꯏꯕ ꯁꯥꯔꯒ ꯂꯩꯔꯤꯌꯦ ꯇꯧꯔꯤꯁꯦ꯫ ꯑꯗꯣ ꯀꯩꯝ ꯈꯟꯒꯅꯨꯀꯣ, ꯑꯩ ꯉꯁꯥꯏꯒꯤꯗꯣ ꯄꯩꯁꯥ ꯐꯪꯗꯧ ꯂꯩ, ꯌꯥꯝ ꯀꯌꯥꯝ ꯈꯟꯖꯟꯒꯅꯣ, ꯒꯤꯞ ꯑꯞ ꯇꯧꯒꯅꯣ꯫ ꯑꯗꯨꯒ ꯀꯦꯔꯤꯌꯔꯒꯤ ꯑꯣꯏꯔꯣ, ꯐꯥꯏꯅꯥꯟꯁꯤꯌꯦꯜꯒꯤꯕꯨ ꯑꯣꯏꯔꯣ, ꯃꯦꯅꯤꯐꯦꯁ ꯇꯧꯋꯣꯀꯣ, ꯐꯖꯅ ꯃꯦꯅꯤꯐꯦꯁ ꯇꯧ, ꯅꯪ ꯐꯪꯒꯅꯤ ꯁꯣꯏꯗꯅꯃꯛꯀꯤ꯫ ꯄꯩꯁꯥ ꯉꯥꯛꯇꯅꯤ ꯀꯩꯅꯣ, ꯄꯩꯁꯥ ꯌꯥꯝ ꯐꯪꯗꯣꯔꯤ, ꯄꯩꯁꯥ ꯈꯛꯇ ꯄꯨꯒꯦ ꯄꯥꯏꯜ 2 ꯈꯟꯕꯁꯤꯡꯗꯣ꯫ ꯐꯪꯕꯁꯨ ꯑꯣꯏꯌꯣꯀꯣ, ꯃꯦꯅꯤꯐꯦꯁ ꯇꯧꯕꯗꯣ ꯀꯥꯎꯒꯅꯨ꯫ ꯑꯦꯟ ꯂꯥꯁ ꯀꯣ, ꯄꯥꯏꯜ 3 ꯈꯟꯕꯁꯤꯡꯒꯤ ꯍꯧꯔꯒꯦ꯫ ꯄꯥꯏꯜ 3 ꯈꯟꯕꯁꯤꯡꯁꯦ ꯏꯃꯣꯁꯅꯦꯜ ꯌꯥꯝ ꯑꯣꯏꯅꯦꯍꯦ, ꯂꯣꯟꯂꯤꯁꯨ ꯌꯥꯝ ꯑꯣꯏ, ꯏꯃꯣꯁꯅꯦꯜꯁꯨ ꯌꯥꯝ ꯑꯣꯏ, ꯄꯨꯛꯅꯤꯡ ꯌꯥꯝ ꯅꯨꯡꯁꯤ, ꯋꯥꯈꯜ ꯅꯨꯡꯉꯥꯏꯇ꯭ꯔꯦ, ꯌꯥꯝ ꯁꯥꯊꯤꯅ ꯄꯦꯟꯗ꯭ꯔꯦ, ꯀꯦꯔꯤꯌꯔꯒꯤꯕꯨ ꯑꯣꯏꯔꯣ, ꯑꯗꯒꯤ ꯐꯥꯏꯅꯥꯟꯁꯤꯌꯦꯜ ꯀꯟꯗꯤꯁꯟꯒꯤꯕꯨ ꯑꯣꯏꯔꯣ, ꯑꯗꯒꯤ ꯔꯤꯂꯦꯁꯟꯁꯤꯞꯀꯤꯗꯕꯨ ꯑꯣꯏꯔꯣ꯫ ꯑꯗꯣ ꯐꯠꯇꯕ ꯑꯃꯗꯤ ꯌꯥꯎꯔꯦꯀꯣ꯫ ꯐꯦꯃꯤꯂꯤ ꯃꯦꯝꯕꯔꯗ ꯅꯠꯇ꯭ꯔꯒ ꯔꯤꯂꯦꯇꯤꯞꯁꯀꯨꯝꯕ, ꯐ꯭ꯔꯦꯟꯁꯀꯨꯝꯕꯗ ꯃꯤ ꯂꯩꯇꯕꯒꯨꯝꯕ ꯌꯥꯎꯕ꯭ꯔꯥ? ꯃꯣꯔꯅꯤꯡ ꯇꯧꯕ ꯑꯣꯏꯅ ꯎꯏꯌꯦꯕꯀꯣ, ꯍꯥꯏꯗꯤ ꯒ꯭ꯔꯤꯐ ꯇꯧꯕꯒꯨꯝꯕ ꯑꯃ ꯌꯥꯎꯕ ꯃꯥꯜꯂꯦꯕꯀꯣ꯫ ꯃꯦꯕꯤ ꯗꯦꯠ ꯑꯦꯅꯤꯚꯔꯁꯔꯤꯒꯨꯝꯕ ꯂꯥꯛꯄꯁꯨ ꯃꯥꯜꯂꯦꯕꯀꯣ꯫ ꯈꯤꯇꯪ ꯄꯨꯛꯅꯤꯡ ꯅꯨꯡꯁꯤꯕ, ꯋꯥꯈꯜꯗ ꯅꯣꯁꯇꯥꯜꯖꯤꯛ ꯑꯣꯏꯕ, ꯍꯧꯈ꯭ꯔꯕ ꯊꯧꯗꯣꯛꯀꯤ ꯋꯥꯔꯤ ꯃꯌꯥꯝ ꯑꯃ ꯅꯤꯡꯁꯤꯡꯉꯒ ꯅꯧꯍꯧꯅꯅ ꯄꯨꯛꯅꯤꯡ ꯅꯨꯡꯁꯤꯕ ꯐꯥꯎꯕ, ꯐꯦꯃꯤꯂꯤ ꯅꯤꯡꯁꯤꯡꯕ, ꯑꯗꯒꯤ ꯃꯦꯕꯤ ꯉꯁꯥꯏꯒꯤ ꯃꯃꯥꯒꯨꯝꯕ ꯕꯕꯥꯒꯨꯝꯕ ꯂꯩꯈꯤꯗꯕꯒꯨꯝꯕ ꯌꯥꯎꯕꯁꯨ ꯃꯥꯜꯂꯦ ꯄꯥꯏꯜ 3 ꯈꯟꯕ ꯃꯦꯝꯕꯔ ꯃꯔꯛꯇꯀꯣ꯫ ꯑꯗꯨꯒ ꯉꯁꯥꯏꯒꯤ ꯄꯦꯔꯦꯟꯁꯀꯨꯝꯕ, ꯗꯤꯁꯤꯁ ꯄꯦꯔꯦꯟꯁꯀꯣ, ꯑꯗꯨꯒ ꯁꯤꯕ꯭ꯂꯤꯡꯁꯀꯨꯝꯕ ꯑꯣꯏꯕ ꯌꯥꯏ, ꯒ꯭ꯔꯥꯟꯐꯥꯗꯔ, ꯒ꯭ꯔꯥꯟꯃꯥꯗꯔ ꯑꯣꯏꯕ ꯌꯥꯏꯀꯣ, ꯂꯩꯈꯤꯗꯕ ꯅꯤꯡꯁꯤꯡꯉꯒ ꯄꯨꯛꯅꯤꯡ ꯌꯥꯝ, ꯍꯥꯏꯗꯤ ꯊꯥꯏꯅ ꯄꯨꯄꯨ ꯍꯣꯏ, ꯃꯣꯏ ꯍꯣꯏ, ꯕꯨꯕꯣꯛ ꯍꯣꯏꯅ ꯑꯩꯉꯣꯟꯗ ꯇꯧꯕꯤꯈꯤꯕ, ꯑꯗꯩ ꯇ꯭ꯔꯤꯠ ꯇꯧꯈꯤꯕ, ꯑꯉꯥꯡ ꯆꯥꯏꯜꯍꯨꯗ ꯃꯦꯃꯣꯔꯤꯁ ꯍꯥꯏꯇꯥꯔꯦ, ꯕꯕꯥ ꯍꯣꯏ ꯃꯃꯥ ꯍꯣꯏꯒ ꯂꯩꯃꯤꯟꯅꯈꯤꯕ ꯆꯥꯏꯜꯍꯨꯗ ꯃꯦꯃꯣꯔꯤꯁꯀꯨꯝꯕ ꯈꯤꯇꯪ ꯅꯤꯡꯁꯤꯡꯕ ꯃꯥꯜꯂꯦ, ꯈꯔ ꯅꯤꯡꯁꯤꯡꯕ, ꯑꯗꯩ ꯄꯨꯛꯅꯤꯡ ꯌꯥꯝ ꯅꯨꯡꯁꯤꯕ ꯃꯥꯜꯂꯦ꯫ ꯁꯦꯟꯁꯤꯇꯤꯞ ꯌꯥꯝ ꯑꯣꯏꯀꯣ ꯄꯥꯏꯜ 3 ꯈꯟꯕꯁꯤꯡꯁꯦ ꯍꯧꯖꯤꯛꯁꯦ꯫ ꯑꯗꯨꯒ ꯑꯗꯩ ꯕ꯭ꯔꯦꯛꯑꯞꯀꯨꯝꯕꯒꯤꯁꯨ ꯅꯤꯡꯁꯤꯡꯕ ꯃꯥꯜꯂꯦ, ꯑꯦꯛꯁꯀꯨꯝꯕꯁꯨ ꯅꯤꯡꯁꯤꯡꯕ ꯃꯥꯜꯂꯦ, ꯑꯗꯒꯤ ꯂꯨꯍꯣꯡꯕ ꯃꯇꯝ ꯂꯦꯞꯄꯒꯤ, ꯂꯥꯛꯄꯒꯤ, ꯍꯥꯏꯔꯛꯄꯒꯤꯒꯨꯝꯕꯁꯨ ꯅꯛꯁꯜꯂꯛꯄꯩ, ꯂꯨꯍꯣꯡꯉꯝꯗꯥꯏ ꯅꯛꯁꯜꯂꯛꯄꯩ ꯄꯨꯛꯅꯤꯡ ꯅꯨꯡꯁꯤꯕꯁꯨ ꯃꯥꯜꯂꯦ꯫ ꯑꯗꯒꯤ ꯋꯥꯈꯜꯁꯦ ꯀꯩ ꯍꯥꯏꯅꯤ, ꯏꯅꯨꯡ ꯅꯨꯡꯉꯥꯏꯕꯗꯤ ꯑꯣꯏꯗ꯭ꯔꯦ ꯄꯥꯏꯜ 3 ꯈꯜꯂꯤꯕꯁꯤꯡꯁꯦꯀꯣ꯫ ꯑꯗꯣ ꯒꯨꯗ ꯅ꯭ꯌꯨꯁ ꯑꯃ ꯂꯩ, ꯑꯗꯨ ꯍꯥꯏꯖꯔꯛꯀꯦꯀꯣ꯫ ꯄꯥꯏꯜ 3 ꯈꯟꯕꯁꯤꯡꯀꯣ, ꯅ꯭ꯌꯨ ꯕꯤꯒꯤꯅꯤꯡ ꯑꯃ ꯂꯥꯛꯑꯦꯀꯣ, ꯇ꯭ꯔꯥꯟꯖꯤꯁꯟ, ꯁꯤꯐꯠ ꯍꯥꯏꯇꯥꯔꯦ꯫ ꯉꯁꯥꯏꯒꯤ ꯑꯩꯅ ꯍꯥꯏꯈꯤꯕꯗꯣ, ꯑꯅꯧꯕ ꯌꯦꯅꯤꯡ ꯆꯣꯡꯉꯛꯄꯒꯤ ꯇꯥꯏꯃꯤꯡ ꯑꯃ ꯂꯥꯛꯑꯦ꯫ ꯄꯥꯏꯜ 3 ꯈꯜꯂꯤꯕꯁꯤꯡ ꯋꯥꯈꯜ ꯅꯨꯡꯉꯥꯏꯇꯕ ꯇꯧꯒꯅꯨ꯫ ꯆꯨꯝꯃꯦ, ꯃꯨꯚ ꯑꯣꯟ ꯇꯧꯕ ꯉꯝꯗꯕꯒꯤ ꯋꯥꯈꯜ ꯅꯨꯡꯉꯥꯏꯇꯕ, ꯑꯗꯒꯤ ꯑꯦꯛꯁ ꯃꯤꯁ ꯇꯧꯕ, ꯅꯠꯇ꯭ꯔꯒ ꯉꯁꯥꯏ ꯐꯦꯃꯤꯂꯤ, ꯐ꯭ꯔꯦꯟꯁ, ꯑꯩꯅ ꯉꯁꯥꯏꯒꯤꯗꯣ ꯂꯩꯇꯕꯒꯨꯝꯕ ꯌꯥꯎꯕ ꯃꯥꯜꯂꯦꯅ ꯍꯥꯏꯗꯣ, ꯕ꯭ꯔꯦꯛꯑꯞ ꯇꯧꯈꯤꯕ ꯐ꯭ꯔꯦꯟꯁꯤꯞ ꯍꯥꯏꯕꯁꯦ ꯕ꯭ꯔꯦꯛꯑꯞ, ꯀꯩꯅꯣ, ꯕꯣꯏꯐ꯭ꯔꯦꯟ ꯒꯔꯜꯐ꯭ꯔꯦꯟ ꯈꯛꯇꯪ ꯂꯤꯃꯤꯇꯦꯠ ꯑꯣꯏꯕ ꯅꯠꯇꯦꯕ꯫ ꯐ꯭ꯔꯦꯟꯁꯤꯞꯀꯤ ꯑꯣꯏꯔꯣ, ꯑꯗꯒꯤ ꯏꯚꯟ ꯉꯁꯥꯏꯒꯤ ꯗꯤꯁꯤꯁ ꯑꯣꯏꯈꯤꯕ ꯄꯦꯔꯦꯟꯁꯀꯤꯕꯨ ꯑꯣꯏꯔꯣ, ꯅꯤꯡꯁꯤꯡꯉꯒ ꯉꯁꯥꯏꯒꯤ ꯃꯨꯚ ꯑꯣꯟ ꯇꯧꯕ ꯏꯉꯝ ꯉꯝꯖꯗꯕ, ꯋꯥꯈꯜ ꯂꯧꯁꯤꯡ ꯑꯃ ꯏꯊꯣꯛ ꯊꯣꯛꯇꯕ, ꯑꯗꯒꯤ ꯃꯥꯗꯣ ꯂꯩꯖꯔꯝꯃꯗꯤ ꯁꯨꯃꯥꯏꯅ ꯇꯧꯔꯝꯒꯗꯕꯅꯤꯀꯣ ꯀꯥꯏꯅꯒ ꯈꯟꯖꯕ ꯑꯗꯨꯃꯥꯏꯅ ꯌꯥꯎꯕ ꯃꯥꯜꯂꯦꯕꯀꯣ꯫ ꯑꯗꯣ ꯀꯩꯝ ꯈꯟꯒꯅꯣ, ꯍꯧꯈ꯭ꯔꯗꯤ ꯍꯧꯈ꯭ꯔꯦꯀꯣ꯫ ꯍꯦꯟꯅ ꯀꯩꯅꯣ ꯇꯧ, ꯍꯧꯖꯤꯛꯀꯤ ꯄ꯭ꯔꯖꯦꯟꯁꯤꯗ ꯍꯦꯟꯅ ꯐꯣꯀꯁ ꯇꯧꯍꯟꯅꯤꯡꯉꯤ꯫ ꯌꯥꯝ ꯀꯥ ꯍꯦꯟꯅ ꯄꯥꯁꯀꯤ ꯂꯝꯗ ꯌꯥꯝꯅ ꯈꯟꯖꯟꯍꯟꯅꯤꯡꯗꯦꯀꯣ꯫ ꯑꯗꯨꯒ ꯕꯦꯁ ꯑꯣꯐ ꯂꯛ, ꯄꯥꯏꯜ 3 ꯀꯣ꯫